ꯑꯁꯂꯥꯝ ꯑꯂꯩꯀꯨꯝ꯫ ꯂꯥꯟꯒꯤ ꯄꯥꯎ ꯈꯔꯇꯪ ꯑꯗꯨꯝ ꯑꯞꯗꯦꯠ ꯇꯧꯔꯝꯒꯦ ꯃꯌꯥꯝꯗ꯫ ꯍꯧꯖꯤꯛ ꯍꯧꯖꯤꯛꯇ ꯅꯍꯥ ꯑꯄꯤꯛꯄ 200ꯒꯤ ꯃꯊꯛꯇꯅꯤ ꯏꯖꯔꯥꯌꯦꯜꯒꯤ ꯁ꯭ꯇ꯭ꯔꯥꯏꯛ ꯑꯃꯁꯨꯡ ꯏꯖꯔꯥꯌꯦꯜꯅ ꯍꯧꯖꯤꯛ ꯒꯥꯖꯥ ꯃꯅꯨꯡꯗ ꯆꯪꯂꯛꯄ ꯃꯇꯨꯡꯗ ꯁꯤꯔꯤꯁꯦ ꯅꯍꯥ 200ꯒꯤ ꯃꯊꯛꯇ, ꯑꯄꯨꯟꯕꯗ ꯃꯤ 1000ꯒꯤ ꯃꯊꯛꯇ ꯌꯧꯔꯦ ꯁꯤꯔꯤꯁꯤ ꯉꯔꯥꯡ ꯅꯍꯥꯜꯗꯒꯤ ꯅꯩꯅꯕꯁꯤꯗ꯫ ꯑꯗꯨꯒ ꯂꯣꯏꯅꯅ ꯍꯃꯥꯁꯀꯤ ꯇꯔꯞꯇꯒꯤꯁꯨ ꯔꯣꯀꯦꯠ ꯀꯥꯞꯆꯤꯜꯈꯤ ꯇꯦꯜ ꯑꯕꯤꯕ ꯌꯧꯅ, ꯑꯗꯩꯗꯤ ꯁꯣꯝꯗ ꯍꯨꯇꯤꯒꯤ ꯇꯔꯞꯇꯒꯤꯁꯨ ꯐꯤꯂꯤꯁꯇꯤꯟ 2 ꯍꯥꯏꯅ ꯁꯤ ꯁꯦꯀꯦꯟ ꯔꯥꯎꯟ ꯑꯦꯇꯦꯛꯅꯤ꯫ ꯇꯦꯜ ꯑꯕꯤꯕꯇ ꯍꯧꯖꯤꯛ ꯌꯥꯝ ꯁꯥꯊꯤꯅ ꯈꯣꯐ ꯍꯥꯏꯕꯨ ꯌꯥꯝ ꯁꯥꯊꯤꯅ ꯀꯤꯅ ꯃꯤꯑꯣꯏ ꯃꯈꯩꯁꯦ ꯂꯣꯏꯅ ꯍꯧꯖꯤꯛ ꯕꯪꯀꯔꯗꯅꯤ꯫ ꯍꯨꯇꯤꯒꯤ ꯑꯦꯇꯦꯛ ꯑꯃꯁꯨꯡ ꯍꯃꯥꯁꯀꯤ ꯑꯦꯇꯦꯛ ꯍꯧꯈ꯭ꯔꯦ꯫ ꯑꯁꯤꯅ ꯃꯔꯝ ꯑꯣꯏꯔꯒ ꯍꯧꯖꯤꯛ ꯀꯩꯅꯣꯝꯁꯤꯗꯁꯨ, ꯖꯦꯔꯨꯁꯥꯂꯦꯝꯗꯁꯨ, ꯋꯦꯁ ꯖꯦꯔꯨꯁꯥꯂꯦꯝꯗꯁꯨ ꯌꯥꯝ ꯁꯥꯊꯤꯅ ꯄ꯭ꯔꯣꯇꯦꯁ ꯇꯧꯔꯤ ꯏꯖꯔꯥꯌꯦꯜꯒꯤ ꯅꯦꯇꯟꯌꯥꯍꯨ ꯒꯣꯔꯃꯦꯟꯒꯤ ꯃꯊꯛꯇ꯫ ꯑꯗꯩꯗꯤ ꯁꯣꯝꯗꯅ ꯑꯃꯨꯛꯀ ꯐꯤꯂꯤꯁꯇꯤꯅꯤ ꯃꯌꯥꯝ ꯑꯃꯕꯨ ꯕ꯭ꯂꯣꯛ ꯇꯧꯔꯦ ꯑꯜ ꯑꯛꯁꯥ ꯃꯁꯖꯤꯗꯇ꯫ ꯑꯜ ꯑꯛꯁꯥ ꯃꯁꯖꯤꯗꯇ ꯆꯠꯄꯒꯤ ꯂꯝꯕꯤꯁꯤꯗ ꯂꯣꯏꯅꯃꯛꯄꯨ ꯕ꯭ꯂꯣꯛ ꯇꯧꯁꯤꯜꯂꯦ, ꯆꯪꯍꯟꯗ꯭ꯔꯦ꯫ ꯑꯗꯩꯗꯤ ꯁꯣꯝꯗꯅꯕꯨ ꯏꯔꯥꯟꯒꯤ ꯇꯔꯞꯇꯒꯤꯁꯨ ꯌꯥꯝ ꯁꯥꯊꯤꯅ ꯑꯩꯈꯣꯏꯒꯤ ꯆꯥꯎꯔꯕ ꯁ꯭ꯇꯦꯠꯃꯦꯟ ꯑꯃ, ꯍꯧꯖꯤꯛꯀꯤ ꯏꯔꯥꯟꯒꯤ ꯁꯨꯄ꯭ꯔꯤꯝ ꯂꯤꯗꯔꯅ ꯂꯩꯔꯤꯕ ꯏꯁꯂꯥꯃꯤꯛ ꯀꯟꯇ꯭ꯔꯤ ꯃꯈꯩꯁꯦ ꯁꯤ ꯏꯖꯔꯥꯌꯦꯜꯅ ꯖꯦꯅꯣꯁꯥꯏꯠ, ꯏꯖꯔꯥꯌꯦꯜꯅ ꯃꯤꯆꯝ ꯃꯌꯥꯝ ꯍꯥꯠꯂꯤꯁꯤ, ꯁꯤꯒꯤ ꯑꯦꯒꯦꯟꯁꯇ ꯅꯈꯣꯏ ꯑꯃꯠꯇ ꯑꯣꯏꯕꯤꯌꯨ ꯍꯥꯏꯅ ꯑꯗꯨꯒꯨꯝꯕ ꯈꯣꯜꯂꯥꯎ ꯑꯃꯁꯨ ꯂꯥꯎꯊꯣꯛꯆꯈꯤ꯫ ꯑꯗꯨꯗꯩꯗꯤ ꯁꯣꯝꯗꯅꯕꯨ ꯍꯧꯖꯤꯛ ꯀꯩꯅꯣꯝꯒꯤ ꯇꯔꯞꯇꯒꯤ, ꯌꯃꯟꯒꯤ ꯇꯔꯞꯇꯒꯤꯁꯨ ꯐꯤꯂꯤꯁꯇꯤꯟ 2 ꯍꯥꯏꯔꯤꯁꯦ ꯇꯦꯜ ꯑꯕꯤꯕ ꯌꯧꯃꯩ ꯀꯥꯞꯆꯜꯂꯦ꯫ ꯑꯗꯨꯗꯩꯗꯤ ꯁꯤꯔꯤꯁꯤꯅꯕꯨ ꯃꯤꯆꯝ 200ꯒꯤ ꯃꯊꯛꯇꯅꯤ ꯐꯤꯂꯤꯁꯇꯤꯅꯤ ꯑꯉꯥꯡ ꯃꯈꯩ ꯁꯤꯔꯤꯁꯦ, ꯑꯄꯨꯟꯕꯗ ꯃꯤ 1000ꯅꯤ꯫ ꯑꯗꯨꯒ ꯁꯣꯝꯗꯅ ꯑꯃꯨꯛꯀ ꯅꯦꯇꯟꯌꯥꯍꯨꯅ ꯍꯥꯏꯈ꯭ꯔꯦ, ꯑꯊꯨꯕꯗ ꯀꯩꯅꯣꯝ ꯊꯥꯗꯣꯔꯛꯑꯣ ꯍꯥꯏꯅ, ꯐꯥꯗꯅ ꯂꯩꯈꯤꯕ ꯃꯤꯑꯣꯏ ꯃꯈꯩꯗꯨ ꯊꯥꯗꯣꯔꯛꯎ, ꯅꯠꯇ꯭ꯔꯒꯗꯤ ꯒꯥꯖꯥꯁꯤꯕꯨ ꯑꯩꯈꯣꯏꯒꯤ ꯖꯍꯟꯅꯝ ꯁꯦꯝꯒꯅꯤ, ꯑꯗꯨ ꯁꯦꯝꯒꯅꯤ ꯍꯥꯏꯅ ꯈꯔ ꯃꯌꯥꯝ ꯁꯤꯒꯨꯝꯕ ꯁ꯭ꯇꯦꯠꯃꯦꯟꯅꯤ ꯀꯩꯅꯣꯝꯒꯤ ꯇꯔꯞꯇꯒꯤ ꯊꯣꯛꯂꯛꯏꯁꯦ, ꯅꯦꯇꯟꯌꯥꯍꯨꯒꯤ ꯇꯔꯞꯇꯒꯤ꯫ ꯃꯗꯨ ꯅꯦꯇꯟꯌꯥꯍꯨ ꯃꯁꯥ ꯈꯨꯠ ꯍꯧꯖꯤꯛ ꯕꯪꯀꯔ ꯃꯅꯨꯡꯗꯅꯤ꯫ ꯍꯨꯇꯤ ꯑꯃꯁꯨꯡ ꯍꯃꯥꯁꯀꯤ ꯑꯦꯇꯦꯛꯁꯤꯗ, ꯍꯃꯥꯁꯀꯤ ꯑꯦꯇꯦꯛ ꯍꯧꯔꯦ ꯍꯥꯏꯕꯗꯤ ꯃꯈꯣꯏꯅ ꯍꯧꯖꯤꯛ M90 ꯍꯥꯏꯕ ꯃꯈꯣꯏꯒꯤ ꯔꯣꯀꯦꯠ ꯑꯗꯨꯒꯨꯝꯕ ꯀꯩꯅꯣꯝꯗꯨꯅꯤ ꯇꯦꯜ ꯑꯕꯤꯕꯇ ꯀꯥꯞꯆꯤꯜꯈ꯭ꯔꯤꯁꯦ꯫ ꯑꯗꯨꯗꯩꯗꯤ ꯁꯣꯝꯗꯅ ꯐꯤꯂꯤꯁꯇꯤꯟ 2 ꯍꯥꯏꯅ ꯌꯃꯟꯒꯤ ꯇꯔꯞꯇꯒꯤ, ꯃꯗꯨꯗꯩ ꯌꯃꯟꯒꯤ ꯇꯔꯞꯇꯒꯤ ꯔꯦꯗ ꯁꯤꯁꯨ ꯐꯨꯜ ꯕ꯭ꯂꯣꯀꯦꯠꯅꯤ꯫ ꯔꯦꯗ ꯁꯤꯗ ꯍꯧꯖꯤꯛ ꯖꯍꯥꯖ ꯑꯃꯐꯥꯎ ꯆꯪꯍꯟꯕ ꯅꯠꯇꯦ, ꯅ ꯏꯖꯔꯥꯌꯦꯜꯒꯤ ꯑꯣꯏꯒꯦꯔꯥ, ꯅ ꯑꯃꯦꯔꯤꯀꯥꯒꯤ ꯑꯣꯏꯒꯦꯔꯥ, ꯑꯁꯤꯁꯨ ꯄꯨꯔꯥ ꯕ꯭ꯂꯣꯛ ꯇꯧꯗꯨꯅ ꯊꯝꯈ꯭ꯔꯦ ꯌꯃꯟꯒꯤ ꯇꯔꯞꯇꯒꯤ꯫ ꯑꯗꯨꯗꯩꯗꯤ ꯌꯃꯟꯅ ꯑꯃꯦꯔꯤꯀꯥꯒꯤ ꯖꯍꯥꯖ ꯑꯅꯤ ꯑꯃꯁꯨ ꯗꯤꯁꯇ꯭ꯔꯣꯏ ꯇꯧꯕꯒꯤ ꯄꯥꯎ ꯑꯃꯁꯨ ꯂꯥꯛꯏ, ꯅ꯭ꯌꯨꯁ ꯑꯃꯈꯛꯇ꯫ ꯑꯁꯨꯝ ꯇꯧꯗꯅ ꯌꯃꯟꯁꯨ ꯍꯧꯖꯤꯛ ꯂꯥꯟꯁꯤ ꯁꯨꯡꯂꯦꯞ ꯂꯦꯞꯇꯦ꯫ ꯑꯗꯨꯗꯩꯗꯤ ꯌꯃꯟꯒꯤ ꯍꯨꯇꯤ ꯈꯔ ꯑꯃꯁꯨ ꯍꯃꯥꯁꯀ ꯂꯣꯒꯦꯗ ꯆꯠꯇꯅ ꯄꯨꯜꯈꯤꯕꯒꯤ ꯄꯥꯎ ꯈꯔ ꯑꯃꯁꯨ ꯂꯥꯛꯏ꯫ ꯃꯗꯨ ꯌꯥꯝꯅ ꯆꯥꯎꯅ ꯂꯥꯟꯁꯤ ꯑꯣꯟꯊꯣꯛꯅ ꯆꯥꯎꯅ ꯍꯟꯗꯛꯀꯤ ꯐꯤꯕꯝꯁꯤꯗ ꯒꯥꯖꯥ ꯇꯨꯝꯈꯤꯕ ꯅꯠꯇ꯭ꯔꯒꯅ ꯐꯤꯂꯤꯁꯇꯤꯟ, ꯏꯖꯔꯥꯌꯦꯜ ꯇꯨꯝꯈꯤꯕ ꯑꯁꯤꯒꯨꯝꯕ ꯃꯑꯣꯡ ꯑꯃ ꯑꯣꯏꯈ꯭ꯔꯦꯅꯦ ꯍꯟꯗꯛꯀꯤ ꯐꯤꯕꯝꯁꯦ꯫ ꯀꯔꯤꯒꯤ ꯍꯥꯏꯕꯗꯤ ꯑꯇꯩ ꯑꯇꯩ ꯀꯟꯇ꯭ꯔꯤ ꯃꯈꯩꯁꯤꯁꯨ ꯌꯥꯝ ꯁꯥꯊꯤꯅ ꯁ꯭ꯇꯦꯠꯃꯦꯟꯗꯤ ꯄꯤꯔꯒꯅꯦ, ꯑꯇꯩ ꯑꯇꯩ ꯃꯗꯨꯗ ꯂꯩꯔꯤꯕ ꯃꯍꯥꯛꯀꯤ ꯗꯤꯐꯦꯟꯁ, ꯃꯍꯥꯛꯀꯤ ꯑꯥꯔꯃꯤ, ꯃꯍꯥꯛꯀꯤ ꯀꯟꯇ꯭ꯔꯤꯗꯨꯒꯤ ꯅꯣꯖꯋꯥꯟ ꯃꯈꯩꯁꯨ ꯌꯥꯝ ꯁꯥꯊꯤꯅ ꯁꯥꯎꯔꯛꯄ ꯌꯥꯎꯔꯕꯁꯤꯗ ꯃꯁꯔ ꯌꯥꯎꯔꯦ, ꯑꯗꯩꯗꯤ ꯑꯩꯈꯣꯏꯅ ꯂꯩꯔꯤꯁꯤ ꯂꯩꯔꯦ, ꯁꯨꯝ ꯇꯧꯗꯅ ꯀꯇꯔꯁꯨ ꯌꯥꯝ ꯆꯥꯎꯅ ꯈꯣꯟꯁꯤ ꯌꯥꯝꯅ ꯀꯟꯅ ꯀꯩꯅꯣꯝ ꯀꯣꯟꯗꯦꯝ ꯑꯃ ꯇꯧꯔꯛ ꯌꯥꯕ꯫ ꯏꯔꯥꯟꯕꯨꯗꯤ ꯁꯨꯝꯁꯨ ꯁꯥꯎꯔꯤꯕꯅꯤ, ꯑꯗꯣ ꯐꯤꯂꯤꯁꯇꯤꯟꯒꯤꯗꯃꯛꯇ ꯃꯦꯟ ꯑꯣꯏꯅ ꯂꯦꯞꯇꯨꯅ ꯂꯩꯔꯤꯁꯤꯗꯤ ꯍꯧꯖꯤꯛꯇ ꯌꯃꯟꯅꯦ, ꯌꯃꯟꯒꯤ ꯍꯨꯇꯤꯅꯦ, ꯃꯗꯩꯗꯤ ꯍꯤꯖꯕꯨꯜꯂꯥꯅꯦ, ꯑꯗꯩꯗꯤ ꯀꯩꯅꯣꯝꯅꯦ, ꯏꯔꯥꯟꯅꯦ꯫ ꯑꯗꯨꯒ ꯂꯣꯏꯅꯅ ꯍꯧꯖꯤꯛ ꯍꯤꯖꯕꯨꯜꯂꯥꯒꯤ ꯂꯦꯕꯅꯟꯗꯁꯨ ꯀꯩꯅꯣꯝꯅ ꯑꯩꯈꯣꯏꯒꯤ ꯏꯖꯔꯥꯌꯦꯜꯒꯤ ꯐꯥꯏꯇꯔ ꯖꯦꯠꯅ ꯁꯥꯎꯗꯔꯟ ꯂꯦꯕꯅꯟꯗ ꯏꯌꯥꯔ ꯁ꯭ꯇ꯭ꯔꯥꯏꯛ ꯇꯧꯕꯒꯤ ꯄꯥꯎ ꯑꯃ ꯐꯪꯉꯤ꯫ ꯄꯥꯎ ꯍꯥꯏꯕꯨ ꯀꯩꯅꯣ, ꯁꯥꯎꯗꯔꯟ ꯂꯦꯕꯅꯟꯗ ꯏꯌꯥꯔ ꯁ꯭ꯇ꯭ꯔꯥꯏꯛ ꯇꯧꯈ꯭ꯔꯕꯅꯤ ꯏꯖꯔꯥꯌꯦꯜꯒꯤ ꯇꯔꯞꯇꯒꯤ꯫ ꯑꯁꯨꯝ ꯇꯧꯗꯅ ꯏꯖꯔꯥꯌꯦꯜꯁꯤꯅ ꯍꯧꯖꯤꯛ ꯃꯥꯏꯀꯩ ꯃꯔꯤꯗꯅ, ꯑꯗꯩꯗꯤ ꯁꯣꯝꯗ ꯁꯤꯔꯤꯌꯥꯗꯁꯨ ꯏꯌꯥꯔ ꯁ꯭ꯇ꯭ꯔꯥꯏꯛ ꯇꯧꯕꯒꯤ ꯄꯥꯎ ꯑꯃ ꯐꯪꯉꯤ꯫ ꯃꯗꯨ ꯍꯧꯖꯤꯛ ꯌꯃꯟꯒꯤ ꯐꯣꯔꯁꯅ ꯁ꯭ꯇ꯭ꯔꯥꯏꯛ ꯇꯧꯈ꯭ꯔꯤꯁꯤꯅꯕꯨ ꯀꯗꯥꯏꯗꯅꯣ ꯍꯥꯏꯕꯗ ꯌꯥꯐꯥ ꯇꯦꯜ ꯑꯕꯤꯕ, ꯌꯥꯐꯥ ꯇꯦꯜ ꯑꯕꯤꯕꯁꯤꯗ ꯌꯥꯝ ꯁꯥꯊꯤꯅ ꯁꯦꯀꯦꯟ ꯑꯦꯇꯦꯛꯅꯤ ꯃꯥꯁꯤ, ꯃꯦꯖꯔ ꯑꯦꯇꯦꯛꯇꯣ ꯍꯥꯏꯕ ꯇꯥꯔꯦ꯫ ꯁꯤ 24 ꯑꯋꯥꯔꯁꯀꯤ ꯃꯅꯨꯡꯗ ꯑꯅꯤꯁꯨꯕ ꯑꯦꯇꯦꯛꯅꯤ ꯌꯃꯟꯒꯤ ꯇꯔꯞꯇꯒꯤ꯫ ꯌꯥꯝꯅ ꯆꯥꯎꯔꯕ ꯁꯤꯗ ꯚꯤꯗꯤꯑꯣꯁꯨ ꯈꯔ ꯂꯥꯛꯏ, ꯃꯈꯣꯏꯅ ꯍꯥꯏꯔꯤ ꯏꯟꯇꯔꯁꯦꯞ ꯇꯧꯈ꯭ꯔꯦ, ꯑꯗꯨ ꯇꯧꯈ꯭ꯔꯦ, ꯏꯟꯇꯔꯁꯦꯞꯄꯨꯗꯤ ꯇꯧꯏ, ꯑꯗꯨ ꯇꯧꯈ꯭ꯔꯒꯁꯨ ꯃꯐꯝ ꯑꯃ ꯑꯅꯤꯗꯕꯨꯗꯤ ꯉꯁꯥꯏꯒꯤ ꯃꯈꯣꯏꯒꯤ ꯀꯩꯅꯣꯝꯁꯤ ꯇꯥꯈꯤ ꯍꯥꯏꯕ꯫ ꯇꯥꯈꯤꯕꯁꯤꯅ ꯉꯁꯥꯏꯒꯤ ꯒꯥꯔꯤ ꯒꯨꯔꯥ ꯆꯥꯛꯄ, ꯃꯗꯨꯗ ꯌꯨꯝ ꯀꯩ ꯈꯣꯠꯇꯤ ꯑꯣꯏꯕ, ꯑꯗꯨꯒꯨꯝꯕ ꯚꯤꯗꯤꯑꯣ ꯈꯔ ꯑꯃꯁꯨ ꯂꯥꯛꯑꯦꯕ꯫ ꯃꯗꯨ ꯌꯥꯝ ꯁꯥꯊꯤꯅ ꯌꯥꯝꯅ ꯆꯥꯎꯅ ꯍꯟꯗꯛꯀꯤ ꯂꯥꯟꯁꯤ ꯊꯣꯛꯀꯅꯤꯕꯒꯤ ꯃꯑꯣꯡ ꯃꯥꯜꯂꯤ꯫ ꯀꯔꯤ ꯍꯥꯏꯗꯤ ꯍꯧꯖꯤꯛ ꯑꯣꯏꯔꯛꯏ ꯃꯑꯣꯡꯁꯦ, ꯀꯔꯤ ꯍꯥꯏꯗꯤ ꯍꯃꯥꯁꯁꯨ ꯇꯂꯞ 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 ꯅꯥꯕ꯫ ꯍꯃꯥꯁꯅ ꯍꯥꯏꯔꯤꯁꯤꯅꯕꯨ ꯖꯤꯁ 10 ꯃꯃꯥꯡꯒꯤ ꯂꯥꯟꯗ ꯃꯔꯀꯥꯕꯥ ꯇꯦꯡꯗꯩ ꯍꯧꯅ, ꯃꯈꯣꯏꯒꯤ ꯚꯦꯍꯤꯀꯜꯗꯩ ꯍꯧꯅ, ꯃꯈꯣꯏꯒꯤ ꯂꯥꯟꯃꯤꯗꯩ ꯍꯧꯅ ꯒꯥꯖꯥ ꯃꯅꯨꯡꯗ ꯅꯩꯈꯤꯕꯗꯣ, ꯑꯗꯨꯗꯒꯤ ꯍꯦꯟꯅ ꯅꯩꯅꯤ ꯁꯤꯅꯤ ꯍꯟꯗꯛ ꯍꯥꯏꯔꯤꯁꯤꯅ꯫ ꯑꯗꯨꯗꯒꯤ ꯍꯦꯟꯅ ꯆꯥꯎꯅ ꯃꯈꯣꯏꯒꯤ ꯈꯣꯇꯤ ꯇꯧꯅꯤ ꯁꯤꯅꯤ ꯏꯖꯔꯥꯌꯦꯜꯒꯤ꯫ ꯑꯗꯨ ꯆꯪꯂꯛꯇꯅ ꯃꯈꯣꯏꯅ ꯍꯧꯖꯤꯛ ꯅꯦꯖꯔꯤꯟ ꯑꯦꯛꯁꯦꯁ, ꯃꯗꯨꯗꯩ ꯁꯣꯝꯗ ꯒꯥꯖꯥ ꯃꯐꯝ ꯑꯅꯤ ꯑꯃꯗ ꯃꯈꯣꯏꯅ ꯐꯨꯜ ꯀꯟꯇ꯭ꯔꯣꯜ ꯇꯧꯈ꯭ꯔꯦ ꯍꯧꯖꯤꯛ ꯏꯖꯔꯥꯌꯦꯜꯒꯤ ꯇꯔꯞꯇ꯫ ꯑꯗꯨ ꯈꯣꯡꯒꯤ ꯂꯥꯟꯃꯤꯁꯦ ꯇꯂꯞ ꯇꯂꯞ ꯍꯧꯔꯛꯏꯅꯕ ꯍꯧꯖꯤꯛ꯫ ꯑꯗꯨ ꯈꯣꯡꯒꯤ ꯂꯥꯟꯃꯤꯁꯦ ꯄꯨꯔꯥ ꯍꯧꯔꯛꯄꯒꯤ ꯃꯇꯨꯡꯗꯅꯤ ꯒꯥꯖꯥ ꯃꯅꯨꯡꯗ ꯌꯥꯝ ꯁꯥꯊꯤꯅ ꯍꯧꯖꯤꯛ ꯂꯥꯟꯁꯦ ꯑꯣꯏꯅꯔꯛꯀꯗꯧꯔꯤꯁꯦ꯫ ꯍꯧꯖꯤꯛꯇꯤ ꯑꯗꯨꯝ ꯔꯣꯀꯦꯠ ꯑꯦꯇꯦꯛ, ꯃꯗꯨꯗꯩꯗꯤ ꯃꯤꯁꯥꯏꯜ ꯑꯦꯇꯦꯛ ꯑꯗꯨꯗ ꯂꯩꯅꯔꯤ ꯍꯥꯏꯕ, ꯃꯗꯨꯗ ꯏꯌꯥꯔ ꯁ꯭ꯇ꯭ꯔꯥꯏꯛ꯫ ꯑꯗꯣ ꯃꯈꯥꯒꯤ ꯂꯥꯟꯃꯤꯁꯦ ꯐꯖꯅ ꯆꯪꯂꯛꯄ ꯀꯥꯟꯗꯅꯦꯕ ꯍꯃꯥꯁꯅ ꯔꯤꯌꯦꯛꯁꯟ ꯄꯤꯗꯧꯔꯤꯁꯦ꯫ ꯑꯁꯤꯗꯅꯤ ꯈꯦꯂꯥꯁꯦ꯫ ꯑꯗꯨ ꯌꯥꯝ ꯂꯣꯏꯅꯃꯛꯇ ꯅꯨꯡꯉꯥꯏꯇꯕ ꯍꯥꯏꯕꯕꯨ ꯍꯧꯖꯤꯛ ꯑꯉꯥꯡ 200ꯒꯤ ꯃꯊꯛꯇ ꯑꯄꯨꯟꯕꯗ ꯃꯤ 1000ꯒꯤ ꯃꯊꯛꯇ ꯁꯤꯔꯕꯅꯤ ꯒꯖꯥ ꯃꯅꯨꯡꯁꯤꯗ ꯃꯤꯆꯝ꯫ ꯁꯤꯗꯁꯨ ꯑꯇꯩ ꯑꯇꯩ ꯀꯟꯇ꯭ꯔꯤ ꯃꯈꯩꯅ ꯇꯨꯃꯤꯟ ꯂꯩꯔꯤꯁꯦ, ꯁꯤ ꯑꯣꯟꯊꯣꯛꯅ ꯅꯨꯡꯉꯥꯏꯈꯤꯗ꯭ꯔꯕ ꯋꯥꯐꯝꯅꯤ꯫ ꯑꯁꯤ ꯈꯛꯇꯅꯤ ꯅꯨꯡꯉꯥꯏꯖꯗ꯭ꯔꯤꯁꯦ꯫ ꯑꯗꯣ ꯐꯔꯦ, ꯉꯁꯤꯒꯤꯗꯤ ꯁꯤ ꯐꯥꯎ ꯈꯛꯇꯅꯤ꯫ ꯍꯃꯥꯁꯅꯁꯨ ꯂꯥꯟ ꯍꯧꯔꯦ꯫ ꯌꯃꯟꯒꯤ ꯇꯔꯞꯇꯒꯤꯕꯨꯗꯤ ꯇꯧꯔꯕꯩ ꯇꯧꯔꯤꯕꯅꯤ, ꯑꯗꯨ ꯍꯤꯖꯕꯨꯜꯂꯥꯒꯤ ꯇꯔꯞꯇꯒꯤ ꯍꯧꯖꯤꯛ ꯀꯔꯤ ꯑꯦꯛꯁꯟ ꯂꯥꯛꯄꯅꯣ, ꯏꯔꯥꯟꯒꯤ ꯇꯔꯞꯇꯒꯤ ꯀꯔꯤ ꯑꯦꯛꯁꯟ ꯂꯥꯛꯄꯅꯣ, ꯑꯗꯨ ꯃꯌꯥꯝ ꯉꯥꯏꯁꯤ, ꯃꯗꯨ ꯃꯌꯥꯝ ꯗꯨꯋꯥ ꯇꯧꯁꯤ꯫ ꯑꯗꯨꯒ ꯁꯤꯗ ꯂꯣꯏꯖꯔꯦ꯫ ꯑꯁꯂꯥꯃꯨ ꯑꯂꯥꯏꯀꯨꯝ꯫